ꯂꯥꯟꯅ ꯊꯧꯔꯝ꯫ ꯃꯥꯂꯦꯝ ꯇꯥꯏꯕꯪꯗ ꯑꯩꯈꯣꯏ ꯈ꯭ꯋꯥꯏꯕꯨ ꯀꯣꯟꯕꯤꯔꯝꯕ ꯂꯥꯡꯄꯣꯛꯂꯥꯛꯄꯝ ꯁꯣꯃꯣꯔꯖꯤꯠ ꯃꯩꯇꯩꯅ ꯇꯥꯏꯕꯪ ꯃꯄꯨꯒꯤ ꯁꯤꯟꯊꯥ ꯂꯣꯏꯔꯗꯨꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯑꯣꯛꯇꯣꯕꯔꯒꯤ ꯇꯥꯡ 2, ꯂꯥꯡꯕꯟꯒꯤ 18ꯅꯤ ꯄꯥꯟꯕ ꯅꯤꯡꯊꯧꯀꯥꯕ ꯅꯨꯃꯤꯠꯇ ꯃꯄꯨꯒꯤ ꯂꯩꯀꯣꯜꯗ ꯂꯩꯔꯥꯡ ꯂꯩꯅꯝ ꯑꯣꯏꯅ ꯇꯤꯟꯈ꯭ꯔꯦ꯫ ꯂꯥꯛꯂꯤꯕ ꯑꯣꯛꯇꯣꯕꯔꯒꯤ ꯇꯥꯡ 6, ꯂꯥꯡꯕꯟꯒꯤ 22ꯅꯤ ꯄꯥꯟꯕ ꯏꯔꯥꯏ ꯅꯨꯃꯤꯠꯇ ꯃꯉꯥꯅꯤ ꯂꯩꯍꯨꯟ ꯇꯝꯖꯔꯒ, ꯂꯥꯛꯂꯤꯕ ꯑꯣꯛꯇꯣꯕꯔꯒꯤ ꯇꯥꯡ 12, ꯂꯥꯡꯕꯟꯒꯤ 28ꯅꯤ ꯄꯥꯟꯕ ꯁꯒꯣꯜꯁꯦꯜ ꯅꯨꯃꯤꯠꯇ ꯂꯥꯟꯅ ꯊꯧꯔꯝ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯊꯋꯥꯏꯅ ꯇꯥꯏꯕꯪ ꯃꯄꯨꯒꯤ ꯂꯩꯀꯣꯜꯗ ꯏꯪꯅ ꯆꯤꯛꯅ ꯂꯩꯖꯔꯨꯅꯕꯒꯤꯗꯃꯛ ꯉꯝꯖꯕ ꯍꯩꯔꯥꯡ ꯂꯩꯔꯥꯡ ꯈꯔꯗꯪ ꯀꯠꯆꯕꯒ ꯂꯣꯏꯅꯅ ꯇꯥꯏꯕꯪ ꯃꯄꯨꯒꯤ ꯃꯤꯡꯈꯩ ꯁꯛ ꯁꯣꯟꯖꯒꯗꯧꯔꯤ꯫ ꯊꯧꯔꯝ ꯑꯁꯤꯗ ꯑꯍꯜ ꯂꯃꯟ, ꯏꯃꯥ ꯏꯕꯦꯟ, ꯃꯔꯨꯞ ꯃꯄꯥꯡ, ꯁꯥꯒꯩ ꯅꯥꯇꯩ ꯑꯃꯗꯤ ꯑꯩꯈꯣꯏꯅꯗꯤ ꯁꯛ ꯈꯪꯖꯍꯧꯗ꯭ꯔꯕ ꯂꯩꯈꯤꯗ꯭ꯔꯕꯒ ꯇꯤꯟꯅꯕꯤꯔꯝꯕ ꯈ꯭ꯋꯥꯏ ꯈꯤꯕꯤꯛꯅ ꯃꯇꯝ ꯆꯥꯅ ꯂꯦꯡꯕꯤꯔꯛꯇꯨꯅ ꯃꯄꯨꯒꯤ ꯃꯤꯡꯈꯩ ꯁꯛ ꯁꯣꯟꯖꯕꯒꯤ ꯊꯧꯔꯝ ꯑꯁꯤꯕꯨ ꯌꯥꯎꯕꯤꯔꯅꯕ ꯄꯥꯎꯖꯦꯟꯖꯔꯤ꯫ ꯊꯧꯔꯝ ꯄꯔꯦꯡ: ꯑꯌꯨꯛꯀꯤ ꯄꯨꯡ 8:30 ꯃꯄꯨꯒꯤ ꯃꯤꯡꯈꯩ ꯁꯛ ꯁꯣꯟꯕ ꯍꯧꯕ, ꯑꯌꯨꯛꯀꯤ ꯄꯨꯡ 11ꯒ ꯃꯤꯅꯤꯠ 45 ꯊꯧꯔꯝ ꯂꯣꯏꯁꯤꯟꯖꯒꯅꯤ꯫ ꯊꯧꯒꯜ ꯐꯪꯖꯔꯤꯕꯁꯤꯡ: ꯂꯥꯡꯄꯣꯛꯂꯥꯛꯄꯝ ꯑꯣꯡꯕꯤ ꯑꯃꯤꯇꯥ ꯂꯩꯃ ꯂꯣꯏꯅꯕꯤ, ꯂꯥꯡꯄꯣꯛꯂꯥꯛꯄꯝ ꯕꯤꯖꯨ ꯃꯩꯇꯩ ꯃꯆꯥꯅꯨꯄꯥ, ꯂꯥꯡꯄꯣꯛꯂꯥꯛꯄꯝ ꯑꯣꯡꯕꯤ ꯃꯦꯔꯤꯅꯥ ꯂꯩꯃ ꯃꯉꯣꯡ ꯅꯨꯄꯤ, ꯂꯥꯡꯄꯣꯛꯂꯥꯛꯄꯝ ꯕꯣꯅꯤ ꯃꯩꯇꯩ ꯃꯆꯥꯅꯨꯄꯥ, ꯂꯥꯡꯄꯣꯛꯂꯥꯛꯄꯝ ꯑꯣꯡꯕꯤ ꯁꯨꯚꯂꯛꯁꯃꯤ ꯂꯩꯃ ꯃꯃꯧ ꯅꯨꯄꯤ, ꯂꯥꯡꯄꯣꯛꯂꯥꯛꯄꯝ ꯊꯧꯉꯝꯕ ꯃꯩꯇꯩ ꯃꯆꯥꯅꯨꯄꯥ, ꯂꯥꯡꯄꯣꯛꯂꯥꯛꯄꯝ ꯀꯔꯇꯤꯔꯥꯖ ꯃꯩꯇꯩ ꯃꯁꯨꯅꯨꯄꯥ, ꯂꯥꯡꯄꯣꯛꯂꯥꯛꯄꯝ ꯂꯩꯁꯥ ꯆꯅꯨ ꯃꯁꯨꯅꯨꯄꯤ, ꯂꯥꯡꯄꯣꯛꯂꯥꯛꯄꯝ ꯌꯥꯏꯁꯅꯥ ꯆꯅꯨ ꯃꯁꯨꯅꯨꯄꯤ꯫ ꯊꯧꯔꯝ ꯃꯐꯝ: ꯀꯩꯁꯥꯝꯄꯥꯠ ꯀꯩꯁꯥꯝ ꯂꯩꯀꯥꯏ ꯀꯝꯃ꯭ꯌꯨꯅꯤꯇꯤ ꯍꯣꯜ, ꯀꯩꯁꯥꯝꯄꯥꯠ ꯀꯩꯁꯥꯝ ꯂꯩꯀꯥꯏ, ꯏꯝꯐꯥꯜ꯫